ꯃꯥꯂꯦꯝꯒꯤ ꯃꯐꯝ ꯀꯌꯥꯗ ꯄꯥꯛ ꯁꯟꯅ ꯁꯟꯗꯣꯔꯛꯂꯤꯕ ꯀꯣꯚꯤꯗ-19ꯒꯤ ꯂꯥꯏꯆꯠꯀꯤ ꯑꯋꯥꯕ ꯆꯩꯊꯦꯡ ꯉꯁꯤ ꯃꯅꯤꯄꯨꯔꯗꯁꯨ ꯐꯪꯂꯤ꯫ ꯃꯥꯂꯦꯝꯒꯤ ꯑꯣꯏꯅ USA, India, ꯕ꯭ꯔꯥꯖꯤꯜꯅꯆꯤꯡꯕ ꯂꯩꯕꯥꯛꯅ ꯀꯣꯚꯤꯗ-19ꯅ ꯃꯤꯁꯤꯡ ꯌꯥꯝꯅ ꯅꯥꯍꯜꯂꯕ ꯂꯩꯕꯥꯛ ꯑꯣꯏꯔꯤ꯫ ꯁꯥꯄꯣꯟꯅ ꯇꯣꯏꯅ ꯈꯨꯠꯁꯥ ꯁꯦꯡꯅ ꯍꯥꯝꯕ, ꯃꯥꯁꯛ ꯁꯤꯖꯤꯟꯅꯕ, ꯃꯤꯑꯣꯏꯁꯤꯡꯒꯤ ꯃꯔꯛꯇ ꯐꯤꯠ 6 ꯂꯥꯞꯅꯅ ꯂꯩꯕꯅ ꯀꯣꯚꯤꯗ-19 ꯁꯟꯗꯣꯛꯄ ꯊꯤꯡꯅꯕ ꯃꯔꯨꯑꯣꯏꯕ ꯆꯠꯅ ꯀꯥꯡꯂꯣꯟꯅꯤ꯫ ꯆꯠꯅ ꯀꯥꯡꯂꯣꯟ ꯑꯁꯤ ꯂꯩꯔꯕꯁꯨ ꯃꯅꯤꯄꯨꯔꯒꯤ ꯃꯐꯝ ꯀꯌꯥꯗ ꯀꯣꯚꯤꯗ-19ꯒꯤ ꯑꯅꯥꯕ ꯃꯁꯤꯡ ꯂꯦꯞꯇꯅ ꯍꯦꯟꯒꯠꯂꯛꯄꯅ ꯂꯝꯗꯝ ꯑꯁꯤꯒꯤ ꯃꯐꯝ ꯀꯌꯥꯁꯨ ꯀꯟꯇꯦꯟꯃꯦꯟꯠ ꯖꯣꯟ ꯑꯣꯏꯔꯛꯂꯤ꯫ ꯀꯣꯚꯤꯗ-19ꯅ ꯅꯥꯔꯕꯁꯤꯡꯕꯨ ꯀꯣꯚꯤꯗ ꯀꯦꯌꯔ ꯁꯦꯟꯇꯔꯗ ꯆꯦꯛꯁꯤꯟꯅ ꯌꯦꯡꯁꯤꯟꯗꯨꯅ ꯃꯤꯑꯣꯏ ꯀꯌꯥꯒꯤ ꯄꯨꯟꯁꯤ ꯀꯜꯂꯕꯁꯨ, ꯂꯥꯏꯕꯛ ꯊꯤꯕ ꯀꯌꯥꯗꯤ ꯃꯣꯡꯐꯝ ꯌꯧꯈꯤꯕꯁꯨ ꯌꯥꯎꯗꯕ ꯅꯠꯇꯦ꯫ ꯀꯣꯚꯤꯗ-19ꯒꯤ ꯂꯥꯏꯆꯠ ꯑꯁꯤꯅ ꯆꯥꯎꯅ ꯆꯩꯊꯦꯡ ꯄꯤꯔꯤꯕꯁꯤ ꯄꯨꯟꯁꯤꯒꯤ ꯂꯥꯟꯐꯝꯗ ꯂꯥꯟꯊꯦꯡꯅꯔꯤꯕꯤ, ꯏꯃꯨꯡ ꯄꯨꯅꯕ ꯍꯣꯠꯅꯕꯗ ꯋꯥꯖꯔꯕꯤ ꯀꯩꯊꯦꯜ ꯐꯝꯕꯤ ꯏꯃꯥꯁꯤꯡꯅꯤ꯫ ꯂꯥꯏꯆꯠ ꯑꯁꯤꯒꯤ ꯃꯅꯨꯡꯗ ꯏꯃꯥ ꯀꯩꯊꯦꯜ ꯑꯍꯨꯝꯗꯤ ꯁꯦꯝꯒꯠ ꯁꯥꯒꯠꯄꯒꯤ ꯈꯨꯗꯣꯡꯆꯥꯕ ꯂꯧꯈꯤꯕꯅ ꯀꯩꯊꯦꯜ ꯑꯁꯤꯒꯤ ꯃꯄꯥꯟꯅ ꯄꯨꯟꯁꯤ ꯍꯤꯡꯖꯔꯤꯕꯤ ꯀꯩꯊꯦꯜ ꯐꯝꯕꯤ ꯏꯃꯥꯁꯤꯡꯗꯤ ꯑꯋꯥꯕ ꯀꯌꯥ ꯃꯥꯌꯣꯛꯅꯔꯤ꯫ ꯀꯩꯊꯦꯜ ꯐꯝꯕꯤ ꯏꯃꯥꯁꯤꯡꯅ ꯀꯩꯊꯦꯜ ꯑꯁꯤꯕꯨ ꯍꯥꯡꯗꯣꯛꯄ ꯄꯥꯝꯂꯤ꯫ ꯑꯩꯈꯣꯏ ꯍꯤꯡꯗꯕꯗ ꯌꯥꯗꯦ, ꯊꯋꯥꯏ ꯈꯨꯕꯥꯛꯇ ꯍꯥꯞꯇꯨꯅ ꯀꯣꯚꯤꯗ-19ꯒ ꯂꯥꯟꯊꯦꯡꯅꯕ ꯍꯥꯏꯕꯁꯤ ꯂꯝꯗꯝ ꯑꯁꯤꯒꯤ ꯃꯤꯌꯥꯝꯒꯤ ꯑꯆꯦꯠꯄ ꯐꯤꯔꯦꯞ ꯑꯣꯏꯔꯛꯂꯤ꯫ ꯃꯥꯂꯦꯝꯒꯤ ꯃꯐꯝ ꯀꯌꯥꯗ ꯃꯤꯑꯣꯏꯕꯅ ꯃꯤꯀꯨꯞ ꯀꯥꯡꯗꯅ ꯊꯥꯗꯣꯛꯂꯤꯕ ꯍꯨ ꯆꯦꯜꯂꯕ ꯃꯩꯈꯨꯅ ꯅꯨꯡꯁꯤꯠꯇ ꯃꯣꯠꯁꯤꯜꯍꯜꯂꯝꯕꯗꯨ ꯀꯣꯚꯤꯗ-19ꯒꯤ ꯂꯣꯛꯗꯥꯎꯟꯒꯤ ꯃꯇꯝꯗ ꯅꯨꯡꯁꯤꯠꯇ ꯃꯣꯠꯁꯤꯟꯕꯒꯤ ꯆꯥꯡ ꯍꯟꯊꯕ ꯊꯦꯡꯅꯈꯤ꯫ ꯃꯁꯤꯅ ꯃꯥꯂꯦꯝꯗ ꯀꯔꯤꯒꯨꯝꯕ ꯑꯆꯧꯕ ꯑꯍꯣꯡꯕ ꯑꯃ ꯂꯩꯔꯝꯕꯁꯨ ꯌꯥꯔꯤ꯫ ꯏꯝꯐꯥꯜ ꯃꯌꯣꯜꯗ ꯆꯦꯜꯂꯤꯕ ꯅꯝꯕꯨꯜ ꯇꯨꯔꯦꯜꯒꯤ ꯏꯁꯤꯡꯗꯁꯨ ꯑꯔꯨꯕ ꯑꯁꯦꯡꯕ ꯃꯁꯛ ꯑꯃ ꯑꯣꯏꯔꯛꯄꯗꯒꯤ ꯂꯩꯉꯥꯛꯅ ꯇꯨꯔꯦꯜ ꯑꯁꯤꯕꯨ ꯇꯔꯨ ꯇꯅꯥꯟꯅ ꯊꯝꯅꯕ ꯆꯦꯛꯁꯤꯟꯅ ꯉꯥꯛꯇꯨꯅ ꯊꯝꯂꯦ꯫ ꯈꯝ ꯊꯦꯡꯅ ꯆꯥꯎꯈꯠꯂꯕ ꯃꯇꯝꯁꯤꯗ ꯃꯤꯑꯣꯏꯕꯒ ꯃꯍꯧꯁꯥ ꯀꯧꯕꯤ ꯃꯍꯥꯛꯀ ꯅꯛꯁꯤꯟꯅꯅ ꯍꯤꯡꯃꯤꯟꯅꯕꯒꯤ ꯃꯇꯝ ꯑꯃ ꯂꯥꯛꯂꯕꯔꯥ ꯈꯜꯂꯤ꯫ ꯂꯥꯏꯆꯠ ꯑꯁꯤꯅ ꯃꯔꯝ ꯑꯣꯏꯔꯒ ꯃꯍꯩꯂꯣꯏꯁꯪꯁꯤꯡ ꯊꯤꯡꯖꯤꯟꯈ꯭ꯔꯕꯁꯨ, ꯑꯣꯟꯂꯥꯏꯟꯒꯤ ꯈꯨꯠꯊꯥꯡꯗ ꯇꯥꯛꯄꯤ ꯇꯝꯕꯤꯕ ꯑꯃꯗꯤ ꯑꯦꯛꯖꯥꯝꯅꯆꯤꯡꯕ ꯄꯥꯡꯊꯣꯛꯂꯤ꯫ ꯇꯨꯡꯗ ꯃꯁꯤꯅ ꯇꯥꯛꯄꯤ ꯇꯝꯕꯤꯕꯒꯤ ꯂꯝꯗ ꯑꯅꯧꯕ ꯃꯁꯛ ꯑꯃ ꯂꯧꯔꯛꯄꯁꯨ ꯌꯥꯔꯤ꯫ ꯀꯣꯚꯤꯗ-19ꯒꯤ ꯂꯨꯔꯕ ꯃꯇꯝ ꯑꯁꯤꯗ ꯂꯨ ꯅꯥꯟꯕ, ꯎꯍꯩ ꯑꯃꯗꯤ ꯃꯅꯥ ꯃꯁꯤꯡꯅꯆꯤꯡꯕ ꯃꯆꯤ ꯑꯣꯏꯕ ꯆꯤꯟꯖꯥꯛ ꯆꯥꯕ, ꯆꯥꯡ ꯅꯥꯏꯅ ꯍꯛꯆꯥꯡ ꯁꯥꯖꯦꯜ ꯇꯧꯗꯨꯅ ꯏꯝꯃ꯭ꯌꯨꯟ ꯁꯤꯁꯇꯦꯝꯒꯤ ꯆꯥꯡ ꯋꯥꯡꯅ ꯊꯝꯕꯅ ꯍꯧꯔꯛꯂꯤꯕ ꯃꯤꯔꯣꯜ ꯑꯁꯤꯒꯤ ꯁꯦꯡꯂꯕ ꯂꯜ ꯑꯣꯏꯔꯛꯂꯤ꯫ ꯃꯤꯑꯣꯏꯕꯅ ꯃꯍꯥꯛꯀꯤ ꯊꯋꯥꯏꯕꯨ ꯑꯁꯨꯛ ꯅꯨꯡꯁꯤꯔꯒ ꯀꯔꯤꯒꯤ ꯑꯩꯈꯣꯏꯅ ꯑꯃꯒ ꯑꯃꯒ ꯂꯥꯜ ꯑꯃꯨꯛ ꯇꯧꯔꯨꯒꯅꯤ? ꯉꯁꯤꯗꯤ ꯑꯩꯈꯣꯏ ꯄꯨꯝꯅꯃꯛ ꯂꯥꯟꯃꯤꯅꯤ꯫ ꯀꯣꯚꯤꯗ-19ꯒ ꯀꯟꯅ ꯂꯥꯟꯊꯦꯡꯅꯔꯤ꯫ ꯀꯅꯥꯅ ꯉꯝꯕ ꯍꯥꯏꯕꯗꯨꯗꯤ ꯉꯥꯏꯕ ꯇꯥꯔꯦ꯫